ꯃꯄꯥꯟꯗ ꯃꯤ ꯃꯌꯥꯝ ꯑꯃ ꯐꯝ ꯁꯣꯝꯗꯗꯤ ꯍꯥꯞꯄꯣꯏꯗ꯭ꯔꯣ ꯏꯁꯀ꯭ꯋꯥꯁꯇꯣ? ꯄꯟꯖꯥꯕꯀꯤ ꯃꯤ ꯍꯣꯔꯦꯟ ꯆꯥꯕꯗ ꯄꯟꯖꯥꯕ ꯃꯅꯥ ꯕꯂꯦ ꯕꯂꯦꯒ ꯇꯧꯈꯠꯂꯛꯄꯅꯦ꯫ ꯃꯅꯥꯒꯤ ꯄꯣꯠ ꯑꯃ, ꯂꯥꯏꯔꯤꯛꯀ, ꯅꯥꯏꯀꯣ, ꯂꯥꯏꯔꯤꯛꯀ꯫ ꯐꯖꯅ ꯍꯥꯏꯉꯥꯏ ꯍꯥꯏꯗꯣꯛ ꯂꯣꯏꯔ ꯂꯥꯁꯇ ꯌꯦꯡꯕꯗ ꯚꯤꯗꯤꯑꯣꯗꯣ ꯑꯣꯏꯔꯝꯗ꯭ꯔꯦ꯫ ꯑꯗꯣ ꯃꯌꯥꯝ, ꯉꯁꯤꯒꯤ ꯕ꯭ꯂꯣꯒꯁꯦ ꯁ꯭ꯋꯥꯏꯗ ꯁꯨꯝ ꯂꯣꯏꯁꯤꯟꯖꯔꯒꯦ꯫ ꯍꯌꯦꯡꯒꯤ ꯕ꯭ꯂꯣꯒꯇ ꯑꯣꯏꯅ ꯊꯦꯝꯕꯤꯔꯅꯨ, ꯇꯥꯠ ꯇꯧꯕꯤꯔꯅꯨ, ꯍꯥꯏꯕ ꯂꯝꯂꯥꯟꯕ ꯈꯣꯏꯃꯨ ꯑꯉꯥꯎꯕ꯫ ꯒꯨꯗ ꯃꯣꯔꯅꯤꯡ ꯃꯌꯥꯝꯗꯣ꯫ ꯍꯧꯖꯤꯛ ꯆꯦꯅꯝ ꯀꯟꯅ ꯑꯩꯈꯣꯏ ꯁꯦꯝꯃꯤ꯫ ꯉꯁꯤꯗꯒꯤ ꯍꯤꯟꯖꯥꯡ ꯅꯥꯄꯤ ꯁꯦꯝ ꯁꯥꯕ ꯍꯧꯔꯅꯦꯕꯀꯣ꯫ ꯑꯗꯨꯅ ꯍꯧꯖꯤꯛ ꯆꯦꯅꯝꯁꯤꯡꯁꯦ ꯍꯧꯖꯤꯛ ꯑꯩꯒ ꯗꯣꯆꯥꯒ ꯀꯟꯅ ꯆꯥꯝꯃꯝꯃꯤꯅꯦ꯫ ꯑꯗꯣ ꯃꯌꯥꯝ, ꯉꯁꯤꯒꯤ ꯕ꯭ꯂꯣꯒꯁꯦ ꯀꯃꯥꯏ ꯀꯃꯥꯏ ꯇꯧꯕ ꯌꯦꯡꯃꯤꯟꯅꯁꯤꯀꯣ꯫ ꯀꯔꯤ? ꯇꯦꯖꯄꯇꯥꯁꯨ ꯑꯃꯨꯛ ꯇꯧꯔꯅꯤ꯫ ꯑꯇꯩꯁꯤꯡꯁꯦ ꯂꯣꯏ ꯆꯥꯝꯕ ꯂꯣꯏꯔꯦ꯫ ꯑꯁꯤꯁꯨ ꯆꯥꯝꯃꯛꯑꯦ, ꯁꯤꯡꯁꯨ ꯆꯥꯝꯃꯛꯑꯦ, ꯑꯗꯒꯤ ꯅꯤꯝ ꯃꯅꯥꯁꯤꯁꯨ ꯄꯤꯖꯗꯣꯏꯔꯅꯦ ꯇꯧꯔꯤꯁꯦ? ꯑꯍꯥꯟꯕ ꯎꯖꯔꯤꯕꯣ ꯅꯤꯝ ꯃꯅꯥ ꯇꯧꯅꯕ? ꯑꯗꯒꯤ ꯆꯦꯅꯝꯁꯤꯗꯤ ꯆꯥꯝꯃꯛꯏꯅꯤ꯫ ꯑꯣ, ꯈꯪꯗꯦ ꯑꯩ꯫ ꯑꯍꯟ ꯑꯣꯏꯔꯦꯍꯦ, ꯀꯩꯅꯣꯍꯦ꯫ ꯃꯃꯥ ꯁꯥꯒꯠꯄ ꯌꯥꯔꯦ, ꯑꯍꯟ ꯑꯣꯏꯔꯦ꯫ ꯑꯩꯈꯣꯏ ꯃꯥꯟꯗꯧꯁꯦ ꯑꯍꯟ ꯑꯣꯏꯔꯦ ꯖꯥꯠ꯫ ꯑꯩꯈꯣꯏ ꯃꯥꯟꯗꯧꯗꯤ ꯑꯍꯟ ꯐꯥꯖꯤꯜꯂꯦ ꯃꯌꯥꯝ꯫ ꯃꯥꯅꯅꯦ, ꯅꯍꯥ ꯑꯣꯏꯅꯤꯡꯕꯅꯤꯅ ꯇꯧꯔꯤꯅꯦꯕ꯫ ꯑꯩꯁꯦ ꯍꯅꯨꯕꯤ ꯐꯥꯔꯕꯅꯤꯅ ꯀꯅꯥꯅ ꯅꯍꯥ ꯑꯣꯏꯖꯅꯤꯡꯉꯒꯦ? ꯑꯌꯥ, ꯄꯤꯁꯨꯝꯒ ꯌꯦꯛꯇꯅ ꯂꯤꯞꯁꯇꯤꯛꯀ ꯊꯥꯗꯅ꯫ ꯑꯗꯨꯗꯤ ꯀꯩꯅꯣ ꯁꯤꯔꯕꯅꯦ, ꯃꯥꯟꯙꯧꯗꯤ ꯁꯤꯗꯣꯔꯕ, ꯑꯩ ꯁꯤꯕꯗ ꯍꯥꯏꯔꯝꯗꯣꯏꯅꯤ ꯐꯖꯅ ꯑꯩꯉꯣꯟꯗ ꯀꯦꯕꯤꯌꯨ ꯍꯥꯏꯅ꯫ ꯑꯁꯦꯡꯕꯩꯔꯣ? ꯐꯔꯦ, ꯀꯦꯕꯤꯅꯤ, ꯆꯤꯟꯇꯥ ꯇꯧꯅꯨ, ꯑꯩ ꯂꯩꯔꯤ ꯍꯤꯡꯉꯤ꯫ ꯋꯥꯈꯜꯗꯨꯅ ꯁꯨꯝ ꯅꯍꯥ ꯑꯣꯏꯗꯣꯏ꯫ ꯑꯩꯈꯣꯏꯗꯤ ꯅꯣꯡ ꯆꯍꯤ 60 ꯁꯨꯈ꯭ꯔꯕꯅꯦ, ꯈ꯭ꯋꯥꯡ ꯃꯈꯣꯡ꯫ ꯍꯦ, ꯑꯩꯈꯣꯏ ꯑꯃꯨꯛ ꯑꯃ ꯇꯧꯏ, ꯉꯧꯊꯣꯛꯈ꯭ꯔꯦ ꯍꯧꯖꯤꯛ꯫ ꯅꯣꯏꯅ ꯑꯩꯈꯣꯏ ꯂꯣꯏ ꯂꯥꯛꯆꯒꯗ꯭ꯔꯣ? ꯑꯩꯁ! ꯑꯩꯁ! ꯅꯣꯏꯅ ꯑꯩꯈꯣꯏ ꯂꯣꯏ ꯂꯥꯛꯆꯕꯒꯤ ꯋꯥꯅꯤ꯫ ꯃꯥꯟꯗꯧꯁꯦ ꯕꯦꯔꯥꯅꯤ꯫ ꯅꯪ ꯈꯪꯉꯦꯕ ꯅꯪ ꯈꯣꯡꯒ꯭ꯔꯥꯎ ꯑꯃꯨꯕꯒꯁꯦ ꯑꯗꯨꯝ꯫ ꯀꯩꯅꯣ ꯍꯥꯏꯁꯤꯕꯣ? ꯀꯅꯥ ꯈꯪꯉꯕ? ꯅꯪ ꯌꯥꯎ꯫ ꯁꯥꯡꯊꯔꯦ꯫ ꯐꯖꯅ ꯇꯧꯒꯗꯕꯅꯤ꯫ ꯐꯖ ꯐꯖꯕ ꯈꯔ ꯁꯦꯝꯃꯒꯅꯦ, ꯑꯇꯩ ꯁꯦꯝꯃꯒ꯫ ꯑꯩ ꯈꯪꯗꯦ, ꯑꯩꯗꯤ ꯄꯪꯇꯧꯗ ꯁꯦꯝꯃꯦ꯫ ꯌꯥꯝ ꯐꯖꯔꯦ, ꯌꯥꯝ ꯐꯖꯔꯦ꯫ ꯈꯛꯇꯪꯗꯤ ꯆꯪꯉꯝꯒꯅꯤ꯫ ꯀꯔꯝꯕꯅꯣ ꯍꯥꯞꯄꯤꯁꯦ ꯑꯗꯨꯁꯨ? ꯑꯗꯨꯅꯦ, ꯁꯣꯝꯗꯩ ꯇꯧꯊꯣꯛ ꯍꯥꯞꯆꯟꯕꯗꯣ ꯀꯩꯅꯣ ꯇꯧꯔꯤꯁꯦ? ꯈꯤꯇꯪ ꯐꯖꯔꯦ꯫ ꯀꯩꯗꯧꯅꯔꯤꯒꯦ, ꯑꯉꯥꯡꯁꯥꯎ? बाहर फेंक दिया। ओ। मैं उतर के देखता हूँ तो गाड़ी ꯐꯃꯨꯡ ꯄꯥꯔꯇꯤ꯫ गाड़ी के नीचे पड़ा हुआ है। और हम लोग के पीछे दो दोस्त भी आ रहे थे। ꯋꯥꯜ ꯄꯥꯔꯇꯤꯅꯤꯅꯦ ꯁꯤꯗꯤ꯫ वो भी भाग के आए, देखे तो गाड़ी को ꯅꯅꯥꯎ, ꯅꯪꯅ ꯀꯩꯗꯧꯔꯤꯕ ꯃꯣꯏ ꯑꯅꯤ ꯃꯔꯛꯇ? पतरा। ꯅꯪꯅ ꯇꯤꯚꯤ ꯄꯥꯔꯇꯤ꯫ निकाले तो उसने ꯉꯟꯇꯥꯅ ꯆꯠꯂꯒ ꯂꯣꯏꯊꯣꯛꯆꯔꯝꯃꯗꯤ ꯃꯤꯒꯤꯗꯣ ꯋꯥꯏ ꯁꯪꯉꯦꯗꯅ꯫ ꯁꯪꯉꯦ꯫ ꯑꯗꯨ ꯇꯧꯒꯦ꯫ ꯊꯕꯛꯇꯨꯗꯤ ꯑꯃꯨꯛ ꯏꯁꯤꯡ ꯂꯥꯛꯑꯝꯃꯗꯤ ꯌꯦꯡꯉꯨ꯫ ꯑꯩꯈꯣꯏꯗꯤ ꯁꯣꯏ ꯍꯥꯏꯗꯅ ꯑꯅꯤ ꯑꯍꯨꯝ ꯂꯩ꯫ ꯃꯣꯏ ꯊꯣꯛꯂꯛꯄꯗ ꯑꯗꯨꯝ ꯑꯩꯈꯣꯏ ꯄꯨꯡ ꯍꯦꯛꯇ ꯄꯨꯜꯂꯤ ꯑꯩꯈꯣꯏꯗꯤ꯫ ꯈꯪꯗꯦ꯫ ꯀꯅꯥꯝ ꯂꯩꯇꯦ꯫ ꯗꯣꯆꯥ, ꯀꯥꯈꯣꯏ ꯆꯤꯜꯂꯛꯀꯅꯤꯀꯣ꯫ ꯑꯗꯨꯅꯦ ꯍꯥꯏꯅꯩꯁꯦ꯫ ꯑꯩ ꯄꯨꯔꯛꯎꯔꯥ ꯀꯩꯅꯣ? ꯅꯈꯣꯏ ꯑꯩꯅ ꯀꯩꯅꯣ ꯄꯨꯔꯛꯀꯦ꯫ ꯁꯤꯁꯦ ꯅꯨꯡꯉꯥꯏꯕꯅꯦꯕ, ꯄꯣꯠ ꯆꯩ ꯍꯦꯛꯄ ꯈꯣꯠꯄꯗꯣ꯫ ꯉꯁꯤꯁꯦ ꯂꯛꯈꯤ ꯄꯨꯖꯥꯗꯁꯨ꯫ ꯌꯦꯜꯂꯣ ꯕꯦꯇꯤ, ꯌꯦꯜꯂꯦ꯫ ꯑꯗꯨ ꯑꯣꯏꯔꯗꯤ ꯅꯨꯡꯉꯥꯏꯔꯅꯤ꯫ ꯀꯥꯈꯣꯏ ꯆꯤꯛꯀꯅꯤꯀꯣ꯫ ꯅꯩꯗꯤ ꯍꯣꯏ ꯂꯥꯎꯅ꯫ ꯆꯠꯊꯣꯛ, ꯑꯩ ꯇꯧꯒꯦ, ꯆꯠꯊꯣꯛ꯫ ꯌꯥꯝꯃꯟꯕꯩ ꯃꯊꯧ ꯇꯥꯔꯣꯏ꯫ ꯈꯥꯏꯗꯕꯤ꯫ ꯑꯋꯥꯊꯕꯤ ꯍꯥꯏꯖꯤꯜꯂꯨꯅꯦ ꯑꯩꯅ꯫ ꯊꯣꯡꯒꯤ ꯌꯥꯔꯦ ꯅꯪ ꯈꯥꯡꯁꯦ꯫ ꯌꯥꯔꯦꯗꯅ꯫ ꯑꯗꯒꯤ ꯑꯃꯁꯤꯅ ꯄꯀꯧꯔꯥꯒꯤ ꯆꯞ ꯆꯥꯔꯦ꯫ ꯌꯥꯔꯦ, ꯌꯥꯔꯦ꯫ ꯏꯀꯥꯏꯊꯕꯤ ꯍꯥꯏꯗꯅ ꯑꯋꯥꯊꯕꯤ ꯍꯥꯏꯖꯤꯜꯂꯨ꯫ ꯕꯦꯔꯥꯅꯤ꯫ ꯆꯥ ꯂꯣꯏꯔꯦ ꯑꯗꯨ ꯃꯌꯥꯝ꯫ ꯃꯣꯏꯗ ꯃꯄꯥꯟꯗ ꯃꯤ ꯃꯌꯥꯝ ꯑꯃ ꯐꯝꯍꯧꯔꯦꯕ, ꯑꯗꯨꯒꯤ ꯆꯥ ꯄꯤꯕꯤ꯫ ꯃꯥ ꯆꯤꯡꯗꯧꯅꯅꯦꯕ꯫ ꯅꯨꯄꯤ ꯅꯍꯥꯅꯤꯗꯅ꯫ ꯑꯩꯅ ꯍꯥꯏꯔꯦ, ꯃꯌꯥꯡ ꯑꯃ ꯊꯝꯃꯨ꯫ ꯑꯗꯨ ꯃꯥ ꯃꯤ ꯅꯪ ꯑꯗꯨ ꯑꯗꯥꯒ ꯆꯪꯒꯗꯕ ꯅꯨꯄꯤ ꯅꯠꯇꯦ꯫ ꯑꯁꯤꯒꯤ ꯀ꯭ꯋꯥꯂꯤꯇꯤꯁꯦ ꯆꯠꯄ ꯇꯥꯏ꯫ ꯂꯣꯏꯔꯦ꯫ ꯅꯪꯒꯤ ꯅꯌꯨꯝꯒꯤꯅ ꯅꯌꯨꯝ ꯑꯃꯅꯤ, ꯑꯩꯒꯤ ꯌꯨꯝꯒꯤꯅ ꯌꯨꯝ ꯑꯃꯅꯤ꯫ ꯕꯕꯤꯇꯥ, ꯅꯃꯗ ꯁꯨꯃꯥꯏꯅ ꯍꯥꯏꯒꯗꯕꯅꯤ꯫ ꯃꯉꯥꯅꯤ ꯆꯥꯛꯆꯥ ꯅꯨꯃꯤꯠ, ꯃꯉꯥꯅꯤ ꯆꯥꯛꯆꯥ ꯅꯨꯃꯤꯠꯇ ꯑꯩ ꯌꯨꯝ ꯆꯠꯂꯔꯣꯏ꯫ ꯑꯩ ꯍꯜꯂꯔꯣꯏ꯫ ꯑꯩ ꯉꯝꯖꯔꯔꯣꯏ꯫ ꯃꯋꯥ ꯂꯧꯗꯦ꯫ ꯆꯠꯂꯔꯣꯏ, ꯃꯤ ꯑꯅꯤ ꯐꯠꯇ꯭ꯔ ꯇꯣꯛꯄꯅꯤ꯫ क्या होगा? क्या होगा? ꯅꯃꯧ ꯑꯃꯗ꯫ ꯆꯠꯂꯦ, ꯆꯠꯆꯈꯤ꯫ ꯑꯁꯤꯒꯤ ꯂꯥꯏ ꯕꯥꯇꯣꯟꯒꯤꯗꯤꯅꯦ, ꯀꯩꯅꯣꯗ ꯇꯧꯒꯗꯕꯅꯤꯅꯦ꯫ ꯀꯩꯗ? ꯅꯣꯏꯒꯤ ꯁꯦꯡꯒꯥ? ꯁꯦꯡꯒꯥ ꯅꯠꯇꯦꯅꯦ, ꯀꯔꯤ ꯍꯥꯏ, ꯅꯥꯇꯤꯗꯣ ꯄꯨꯔꯛꯄ꯫ ꯅꯥꯇꯤꯗ? ꯄꯨꯔꯛꯑꯣ꯫ ꯑꯗꯨ ꯃꯆꯥꯗꯨꯗ ꯁꯦꯝꯍꯧ꯫ ꯀꯔꯤ ꯀꯔꯤ ꯃꯊꯧ ꯇꯥꯏꯅꯣ ꯃꯤ? ꯐꯗꯤ ꯇꯧꯔ ꯇꯧꯔ ꯍꯩꯕꯅꯤ ꯁꯤꯕꯨ ꯀꯩꯅꯣ? ꯇꯥꯕ ꯑꯩ ꯉꯁꯤ ꯂꯣꯏ ꯌꯦꯡꯍꯧꯗꯣꯏꯅꯤ ꯇꯧꯔꯤꯁꯦ꯫ ꯌꯦꯡꯉꯨ, ꯌꯦꯡꯉꯨ꯫ ꯂꯣꯏꯔꯦ꯫ ꯁꯤꯕꯩꯗꯤ ꯂꯣꯏ ꯈꯪꯉꯦ ꯍꯧꯖꯤꯛ꯫ ꯁꯤꯕꯩ ꯄꯨꯊꯣꯛꯄꯗ ꯀꯔꯤ ꯍꯥꯞꯄꯅꯤ ꯀꯩꯗꯧꯅꯤ ꯑꯗꯨꯝꯕ ꯂꯣꯏ ꯈꯪꯉꯦ ꯍꯧꯖꯤꯛ꯫ ꯀ꯭ꯋꯥꯒꯤꯁꯤꯡ ꯉꯁꯤ ꯌꯦꯡꯍꯧꯔꯅꯤ ꯂꯣꯏꯔꯦ꯫ ꯀ꯭ꯋꯥ ꯃꯄꯨꯝ ꯑꯃ, ꯄꯥꯅꯥ ꯃꯄꯨꯝ ꯑꯃ, ꯇꯨꯂꯁꯤ ꯃꯆꯨꯒꯤ ꯑꯃ ꯍꯥꯞꯄꯅꯤ꯫ ꯁꯤꯒꯨꯝꯕꯁꯦ ꯑꯗꯨꯝ ꯆꯠꯂ ꯁꯤ ꯑꯗꯨꯝ ꯁꯦꯝꯃꯤ꯫ ꯑꯩꯁꯦ ꯁꯨꯝ ꯑꯗꯣ ꯁꯥꯡꯃꯟꯈ꯭ꯔꯦꯅꯦ, ꯂꯩꯇꯦꯅꯦ꯫ ꯑꯩ ꯈꯔ ꯈꯔ ꯃꯆꯥ꯫ ꯁꯤ ꯋꯥꯔꯤꯁꯤ और भी कर सकती है। ꯀꯩ ꯄꯣꯠꯅꯣ ꯁꯣꯖꯤꯡꯒꯤ? ꯑꯩ ꯋꯥ ꯍꯥꯏꯒꯦꯕ, ꯑꯩꯈꯣꯏꯅ ꯑꯐꯥꯎ ꯁꯥꯕꯒꯨꯝꯕꯅꯦꯕ ꯑꯩꯈꯣꯏ꯫ ꯑꯩꯗꯤ ꯀꯩꯁꯨꯝ ꯅꯠꯇꯦ ꯁꯤ꯫ ꯂꯣꯏꯔꯦꯗꯅ꯫ ꯑꯗ ꯏꯆꯦ ꯁꯤꯡꯒꯣꯂꯥ ꯍꯦꯛ ꯁꯤꯈꯤꯕꯗ ꯑꯩꯅ ꯄꯨꯗꯣꯔꯤꯅꯦ ꯑꯁꯦꯡꯕ꯫ ꯏꯁ, ꯀꯩ ꯋꯥꯅꯣꯅꯦ, ꯀꯩ ꯋꯥꯅꯣꯅꯦ? ꯈꯪꯉꯕ? ꯑꯩꯁꯦ ꯁꯤꯡꯒꯣꯂꯥ꯫ ꯐꯤꯕꯝꯗꯤ ꯅꯪꯅ ꯃꯤ ꯍꯤꯡꯉꯤꯅꯦ, ꯉꯥꯏꯈꯣꯅꯦ꯫ ꯁꯤ ꯈꯪꯉꯕ? ꯃꯥꯏ ꯃꯇꯨꯡꯗ ꯑꯩ ꯀꯔꯤꯅꯣ ꯇꯧꯔꯤꯁꯦ? ꯍꯧꯖꯤꯛ ꯍꯌꯦꯡ ꯃꯥꯅꯗꯤ ꯌꯥꯝꯅ ꯁꯤꯐꯝ ꯊꯣꯛꯏꯅ꯫ ꯑꯌꯥ꯫ ꯑꯩꯁꯦ ꯄꯨꯔꯥꯗꯤ ꯁꯤꯗꯣꯔꯕꯅꯤ꯫ ꯏꯆꯦ ꯑꯁꯤꯒ ꯅꯨꯡꯉꯥꯏꯇꯕ ꯇꯧꯕ꯫ ꯂꯩ, ꯇꯧꯗꯦ, ꯇꯧꯗꯦ꯫ ꯑꯁꯤꯒ ꯑꯣꯏꯍꯧꯕ ꯑꯃ ꯃꯤ ꯃꯊꯧ ꯇꯥꯏ꯫ ꯆꯨꯝꯕ꯭ꯔꯥ ꯑꯩꯅ ꯍꯥꯏꯁꯦ? ꯀꯅꯥ ꯀꯅꯥꯗꯅꯣ ꯑꯍꯨꯝ ꯇꯧꯗꯣꯏꯁꯦ? ꯅꯨꯡꯗꯥꯡ ꯕꯥꯇꯣꯟ꯫ ꯅꯨꯡꯗꯥꯡ ꯕꯥꯇꯣꯟꯒꯤꯗꯣꯅ ꯅꯪ ꯀꯣꯟꯅ ꯁꯦꯝꯁꯤ꯫ ꯂꯧꯊꯣꯛꯎ ꯁꯤꯗꯒꯤ ꯑꯅꯤ ꯁꯦꯝꯕꯤ꯫ ꯑꯅꯤ ꯁꯦꯝꯕꯤꯁꯦ ꯂꯧꯊꯣꯛꯑꯣ꯫ ꯈꯪꯕ꯭ꯔꯥ? ꯑꯁꯤꯁꯤꯅꯅꯦ ꯀꯃꯥꯏꯅꯅꯣ ꯈꯪꯕ꯭ꯔꯥ? ꯃꯌꯥꯝ ꯃꯤ ꯂꯣꯏ ꯆꯠꯅꯈ꯭ꯔꯦ꯫ ꯑꯗꯒꯤ ꯑꯩꯈꯣꯏ ꯃꯔꯣꯏ ꯃꯄꯥꯡ ꯂꯣꯏꯅ ꯀꯛꯅ ꯈꯣꯠꯅ ꯁꯦꯝꯅ ꯁ꯭ꯋꯥꯏꯗ ꯊꯝꯃꯦꯕꯀꯣ꯫ ꯑꯗꯣ ꯍꯣꯔꯦꯟ ꯁꯟꯗꯥꯗ ꯑꯃꯨꯛ ꯂꯥꯛꯅꯤ ꯃꯣꯏꯁꯤꯡꯗꯣ꯫ ꯑꯗꯣ ꯍꯣꯔꯦꯟ ꯁꯟꯗꯥꯒꯤ ꯃꯣꯏ ꯆꯪꯍꯜꯂꯒꯦ꯫ ꯍꯧꯖꯤꯛꯀꯤ ꯑꯣꯏꯅ ꯑꯩꯈꯣꯏ ꯍꯧꯖꯤꯛ ꯆꯥꯛ ꯆꯥꯔꯅꯦꯕ, ꯊꯦꯡꯉꯦ, ꯄꯨꯡ 12 ꯇꯥꯁꯜꯂꯛꯇꯣꯔꯦ꯫ ꯑꯗꯣ ꯆꯥꯛ ꯆꯥꯕꯩ ꯑꯃꯨꯛ ꯌꯦꯡꯉꯨꯔꯁꯤ ꯃꯌꯥꯝ꯫ ꯁ꯭ꯋꯥꯏꯗ ꯅꯠꯇ꯭ꯔꯣ? ꯏꯟꯖꯥꯡ ꯅꯥꯄꯤ ꯉꯥꯛꯇ꯫ ꯃꯌꯥꯝ, ꯉꯁꯤꯒꯤ ꯃꯊꯦꯜꯗꯤꯁꯨ ꯆꯥꯔꯦ꯫ ꯑꯗꯨ ꯆꯥꯅ ꯉꯁꯥꯏ ꯁꯒꯣꯜꯍꯋꯥꯏ ꯊꯣꯡꯉꯦ, ꯑꯗꯒꯤ ꯄꯥꯄꯔ ꯇꯧꯔꯦ, ꯑꯗꯒꯤ ꯑꯃꯦꯠꯄꯤ ꯑꯃ ꯆꯥꯔꯅꯤ ꯍꯧꯖꯤꯛ ꯃꯌꯥꯝ꯫ ꯑꯩꯁꯦ ꯄꯥꯄꯔ ꯍꯧꯔꯝꯕꯩꯅꯦꯕ ꯄꯨꯈꯝꯁꯦ ꯁꯨꯃꯥꯏꯅ ꯇꯧꯔꯤꯁꯦ꯫ ꯊꯥꯎꯅꯤ ꯊꯥꯎ꯫ ꯆꯥꯔꯅꯤ ꯍꯧꯖꯤꯛ꯫ ꯅꯪ ꯍꯥꯎꯔꯕ? ꯍꯥꯎꯕ꯭ꯔꯣ? ꯃꯣꯔꯣꯛ ꯁꯥꯗ꯭ꯔꯣ? ꯑꯁꯦꯡꯕꯩ? ꯑꯩꯁꯦ ꯁꯤꯔꯕꯣ? ꯃꯅꯤꯡꯗ ꯁ꯭ꯄꯥꯏꯗꯔꯃꯦꯟ ꯂꯩꯁꯦ ꯎꯔꯕ? ꯁꯦ, ꯁ꯭ꯄꯥꯏꯗꯔꯃꯦꯟꯁꯦ꯫ ꯃꯗꯨ ꯑꯩꯅ ꯋꯥ ꯉꯥꯡꯉꯩꯗ ꯑꯩ ꯔꯨꯜ ꯀꯥꯏꯕ꯭ꯔꯥ? ꯑꯩꯗꯤ ꯁꯨꯡꯄꯟ ꯄꯟꯗꯕꯩ ꯋꯥꯅꯤ꯫ ꯆꯥꯛ ꯆꯥ ꯂꯣꯏꯔꯦꯕ꯫ ꯚꯤꯗꯤꯑꯣꯔꯣ ꯅꯝꯃꯤꯗꯣ? ꯀꯥꯏꯗ ꯊꯥꯗꯣꯏꯅꯣ? ꯌꯨꯇꯨꯕ ꯆꯦꯅꯦꯜꯗ? ꯉꯝꯗꯅꯕꯨ ꯑꯩꯅ ꯆꯠꯂꯤꯅꯤ ꯆꯥꯒꯣꯜ ꯗꯤꯃꯥꯄꯨꯔ ꯍꯥꯏꯅ ꯆꯠꯂꯤꯁꯦ꯫ ꯏꯆꯦꯒꯤ ꯋꯥꯈꯜꯗ ꯊꯣꯛꯇꯤ ꯆꯠꯂꯤꯅꯤ꯫ ꯆꯥꯅ ꯂꯣꯏꯔꯦ ꯃꯌꯥꯝ, ꯑꯩꯈꯣꯏ ꯍꯧꯖꯤꯛ ꯉꯥꯏꯍꯥꯛ ꯁ꯭ꯋꯥꯏꯗ ꯐꯝꯃꯦ꯫ ꯇꯞꯄ ꯂꯣꯏꯔꯕꯤ꯫ ꯑꯣꯖꯥ꯫ ꯏꯃꯝ ꯃꯝꯃꯤ ꯁꯤꯅꯤ ꯈ꯭ꯋꯥꯏꯗꯒꯤ ꯆꯥꯛꯏꯁꯦ ꯑꯩꯅ꯫ ꯌꯥꯔꯦ꯫ ꯑꯌꯥ꯫ ꯁꯥꯎꯅꯤꯡꯕ ꯃꯁꯛꯁꯤꯒ꯫ ꯁꯥꯎꯅꯤꯡꯉꯛꯇꯅ꯫ ꯀꯔꯤ? ꯃꯁꯛꯁꯤꯒ ꯃꯨꯠꯆꯩ꯫ ꯃꯥꯏ ꯃꯣꯕꯥꯏꯜꯁꯤꯅꯁꯨ ꯑꯩꯒꯤꯗꯤ ꯁꯤꯗ꯫ ꯑꯌꯥ꯫ ꯑꯁꯣꯝꯗ ꯌꯦꯡꯉꯗꯤ ꯀꯩꯁꯨꯝ ꯇꯧꯗꯦ꯫ ꯑꯗꯣ ꯍꯣꯏ, ꯑꯗꯨꯝ ꯆꯥꯔꯒ꯫ ꯑꯣ, ꯍꯦꯡꯍꯜꯂꯒ꯫ ꯅꯨꯄꯥ ꯂꯩꯇꯕꯅꯤꯅ꯫ ꯅꯅꯥꯎꯅ ꯕꯥꯇꯣꯟ ꯇꯧꯕꯩ ꯆꯠꯇꯣꯏꯕ, ꯅꯅꯥꯎꯗ ꯌꯦꯡꯍꯜꯂꯧꯅꯦ꯫ ꯋꯥꯎ! ꯋꯥꯎ, ꯍꯦꯔꯣ! ꯍꯦꯔꯣꯅꯤꯅꯦ꯫ ꯂꯥ, ꯂꯥ, ꯐꯣꯇꯣ ꯀꯥꯞꯁꯤ, ꯂꯥ, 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 ꯂꯥ꯫ ꯆꯠꯂꯣ, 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 ꯐꯣꯇꯣ ꯀꯥꯞꯁꯤ꯫ ꯅꯆꯟ ꯂꯥꯏ ꯕꯥꯇꯣꯟꯒꯤ ꯀꯩꯅꯣꯗꯣ ꯀꯥꯏ ꯊꯝꯒꯦ? ꯑꯝꯇ ꯅꯅꯥꯎꯗ ꯐꯣꯇꯣ ꯀꯥꯞꯍꯟꯒꯦ꯫ ꯁ꯭ꯋꯥꯏꯗ꯫ ꯇꯞꯅ ꯄꯥꯏꯌꯨꯀꯣ, ꯁꯨꯃꯥꯏꯅ ꯄꯥꯏꯌꯨ꯫ ꯅꯥꯈꯣ꯫ ꯁꯤ ꯄꯥꯏꯔꯣ, ꯅꯈꯨꯠꯇ ꯄꯥꯏꯌꯨ꯫ ꯂꯥꯎ, ꯃꯈꯥ ꯃꯄꯥꯟ ꯂꯥꯎ, ꯃꯄꯥꯟ ꯂꯥꯎ꯫ ꯐꯣꯇꯣ ꯀꯥꯞꯄ ꯂꯣꯏꯔꯦ, ꯑꯗꯣ ꯆꯪꯈ꯭ꯔꯦ꯫ ꯆꯦꯟꯈ꯭ꯔꯦ꯫ ꯁ꯭ꯋꯥꯏ ꯊꯝꯃꯝꯃꯦ ꯑꯗꯨ꯫ ꯍꯣꯔꯦꯟ ꯆꯠꯂꯝꯗꯥꯏꯗ ꯎꯠꯂꯒꯦ ꯃꯌꯥꯝ꯫ ꯀꯥꯏ ꯀꯥꯏ ꯅꯅꯥꯎ? ꯕꯥꯇꯣꯟ ꯇꯧꯔꯝꯃꯕꯣ? ꯕꯥꯇꯣꯟ ꯇꯧꯕꯩ ꯑꯆꯥꯄꯣꯠ ꯐꯪꯉꯤꯔꯣ ꯅꯪꯁꯦ? ꯀꯩꯅꯣ ꯅꯈꯣꯟꯅꯦ, ꯅꯈꯨꯒꯤꯅꯨꯅꯦ, ꯂꯧꯊꯣꯛꯈꯤꯅꯨꯅꯦ꯫ ꯑꯌꯥ, ꯂꯧꯊꯣꯛꯈꯤꯗꯧꯔꯦꯅꯦ, ꯑꯗꯨꯗꯒꯤ ꯑꯃꯨꯛꯅꯦ꯫ ꯕꯥꯃꯣꯟ ꯅꯨꯄꯤ ꯑꯃ ꯂꯥꯛꯇꯣꯏ ꯅꯠꯇ꯭ꯔꯣ? ꯈꯪꯗꯦ꯫ ꯀꯅꯥ ꯂꯥꯛꯇꯣꯏꯕ? ꯅꯨꯄꯥ ꯂꯥꯛꯇꯣꯏꯅꯦ꯫ ꯕꯤꯗ꯭ꯌꯥꯕꯁꯟꯒꯤꯅꯦ ꯃꯌꯥꯝꯕ ꯑꯃ ꯂꯩꯌꯦꯕ꯫ ꯕꯥꯇꯣꯟ ꯇꯧꯔꯝꯃꯕꯣ ꯅꯅꯥꯎ? ꯇꯧꯔꯝꯃꯦ꯫ ꯅꯪ ꯀꯩ ꯍꯥꯏꯔꯝꯒꯦ? ꯀꯩ ꯍꯥꯏꯔꯝꯒꯦ? ꯂꯥꯛꯑꯣ ꯍꯥꯏꯅ ꯍꯥꯏꯔꯝꯃꯕꯣ? ꯂꯥꯛꯑꯣ ꯍꯥꯏꯅ ꯍꯥꯏꯔꯝꯃꯕꯣꯕ? ꯍꯥ? ꯂꯥꯛꯑꯣ ꯍꯥꯏꯅ ꯍꯥꯏꯔꯝꯕ꯭ꯔꯣ ꯕꯥꯃꯣꯟꯗꯣ? ꯑꯩꯗꯤ ꯍꯥꯏꯔꯝꯃꯤꯗ꯫ ꯃꯥꯅ ꯃꯤꯁꯦ ꯌꯥꯝ ꯈꯪꯉꯦ, ꯅꯪ ꯆꯥꯔꯦꯅꯦ꯫ ꯂꯣꯏꯔꯕ? ꯑꯗꯨꯒ ꯏꯟꯖꯥꯡꯗꯣ ꯄꯨꯟꯁꯤꯜꯂꯣꯕ꯫ ꯎꯇꯤꯗ ꯍꯥꯞꯇꯣꯏꯔꯣ? ꯎꯇꯤꯗ ꯍꯥꯞꯄꯅꯗꯤ ꯊꯣꯛꯑꯁꯤꯗꯅ꯫ ꯎꯇꯤꯗ ꯃꯇꯨꯝ ꯃꯇꯨꯝ ꯀꯩ ꯇꯧꯗꯣꯏꯅꯣ? ꯑꯣꯠꯇ꯭ꯔꯣ, ꯑꯗꯣ ꯑꯣꯠꯇ꯭ꯔꯣ? ꯅꯣꯏ ꯊꯣꯛꯄ ꯐꯅꯕ꯫ ꯄꯟꯖꯥꯕꯀꯤ ꯃꯤ ꯍꯣꯔꯦꯟ ꯆꯥꯕ꯭ꯔꯥ ꯄꯟꯖꯥꯕꯅ ꯕꯜꯂꯦ ꯕꯜꯂꯦꯒ ꯇꯧꯈꯠꯂꯛꯄꯅꯦ꯫ ꯕꯜꯂꯦ ꯕꯜꯂꯦ ꯇꯧꯈꯠꯂꯛꯀꯅꯤ꯫ ꯑꯦꯊꯦꯌꯥ ꯀꯥꯏꯅ꯫ ꯐꯒꯦꯔꯥ ꯐꯠꯂꯣꯏꯒꯦꯔꯥ ꯃꯤꯅ ꯐꯩ ꯍꯥꯏ ꯑꯗꯨꯝ ꯆꯥꯔ ꯂꯣꯏꯔꯦ꯫ ꯃꯥꯅꯦ, ꯆꯝꯐꯨꯠꯀꯤꯅꯤꯀꯣ ꯈꯣꯡꯗ꯭ꯔꯨꯝꯁꯦ꯫ ꯍꯥꯎ꯫ ꯑꯣ, ꯈꯣꯡꯗ꯭ꯔꯨꯝꯁꯦ ꯆꯝꯐꯨꯠꯀꯤꯅꯤꯀꯣ, ꯈꯣꯡꯗ꯭ꯔꯨꯝ ꯌꯥꯝ ꯆꯥꯕ ꯃꯉꯥ ꯊꯣꯛꯑꯦꯅ꯫ ꯄꯇꯥ ꯃꯉꯥ ꯊꯣꯛꯑꯦ꯫ ꯀꯥꯏ ꯄꯇꯥ ꯇꯥꯕ ꯃꯥ ꯀꯥꯏ ꯊꯣꯛꯏꯕ? ꯕꯥꯟꯗꯣꯂꯥꯏꯗ ꯑꯃ ꯊꯣꯛꯏꯗꯅ꯫ ꯈꯪꯗꯦꯅꯦ꯫ ꯎꯇꯤꯗꯣ ꯁꯤ ꯍꯥꯞꯄꯗꯤ ꯌꯥꯏꯗꯅ꯫ ꯀꯥꯂꯤꯁꯥ ꯈꯨꯂꯛꯅꯦꯕ꯫ ꯑꯗꯨꯅꯅꯤ ꯀꯥꯂꯤꯁꯥꯁꯤꯡꯁꯦ ꯌꯥꯝ ꯇꯧꯔꯦ, ꯂꯥꯏ ꯇꯣꯡꯉꯦ꯫ ꯅꯨꯄꯤꯁꯨ ꯀꯥꯂꯤꯁꯥꯅꯤ ꯇꯧꯔꯤꯁꯦ꯫ ꯁꯅꯥꯊꯣꯏꯕꯤ, ꯅꯪ ꯅꯥꯏꯔꯣ? ꯅꯪ ꯆꯥ ꯊꯛꯅꯤꯡꯕ꯭ꯔꯣ? ꯕꯤꯁꯀꯨꯠꯇꯤ ꯆꯥꯅꯤꯡꯕ꯭ꯔꯣ? ꯆꯥꯅꯤꯡꯗꯦ꯫ ꯀꯩꯒꯤ? ꯅꯪ ꯆꯤꯡꯍꯜꯂꯛꯀꯦꯁꯦ꯫ ꯇꯨ, ꯁꯅꯥꯊꯣꯏꯕꯤ ꯂꯩꯁꯤ ꯎꯔꯕꯁꯦ ꯑꯩꯈꯣꯏꯒꯤ꯫ ꯅꯪꯅ ꯅꯃꯥꯏꯗꯣ ꯀꯔꯤꯅꯣꯕ ꯇꯧꯔꯤꯗꯣ? ꯁꯦ, ꯁꯤ ꯐꯝꯃꯣ ꯂꯥꯎ, ꯁꯤ ꯐꯝꯃꯣ ꯂꯥꯎ꯫ ꯁꯤ ꯐꯝꯃꯣ ꯂꯥꯎ꯫ ꯎꯇꯤꯒꯤꯅ ꯇꯣꯉꯥꯟꯅ ꯇꯧꯔꯤꯁꯦ꯫ ꯁꯤꯗ ꯍꯥꯞꯄꯒꯦ꯫ ꯄꯠꯇꯥ ꯃꯥ, ꯄꯠꯇꯥ ꯕꯥꯕꯥ꯫ ꯉꯧꯊꯣꯡꯗꯗꯤ ꯍꯥꯞꯄꯣꯏꯗ꯭ꯔꯣ ꯏꯁꯀ꯭ꯋꯥꯁꯇꯣ? ꯍꯥꯞꯄ꯭ꯔꯦ꯫ ꯍꯥꯞꯄꯨꯅꯨ, ꯍꯥꯞꯄꯨꯅꯨ꯫ ꯌꯥꯔꯦ, ꯉꯧꯊꯣꯡ ꯌꯥꯔꯦ꯫ ꯏꯁꯀ꯭ꯋꯥꯁꯁꯦ꯫ ꯃꯤ 100ꯒꯤ ꯊꯥꯡꯒꯗꯣꯏꯅꯦ꯫ ꯂꯣꯏꯗꯣꯔꯦ ꯑꯗꯨꯁꯨ ꯃꯥꯟꯊꯣ꯫ ꯁꯨꯃꯥꯏꯅ ꯑꯗꯨꯝ ꯊꯝꯒꯗ꯭ꯔꯣ ꯁꯦ? ꯀꯩꯅꯣꯅꯦ? ꯂꯣꯏꯗ꯭ꯔꯤ, ꯃꯤ ꯂꯥꯛꯈꯤꯅꯤ꯫ ꯁꯤꯡ ꯈꯣꯠꯄ ꯂꯣꯏꯗ꯭ꯔꯤ, ꯂꯥꯏ ꯈꯨꯔꯨꯝꯕ ꯆꯠꯅꯤ꯫ ꯑꯗꯨ ꯉꯧꯊꯣꯡꯁꯤ ꯂꯣꯏꯔꯦ, ꯑꯗꯨ ꯊꯥꯡꯖꯜꯂꯣ ꯌꯥꯔꯦ꯫ ꯂꯣꯏꯔꯦ ꯍꯥꯏꯔꯣ? ꯃꯥ, ꯀꯌꯥꯝ ꯐꯖꯅ ꯀꯦꯁ ꯇꯧꯔꯤꯅꯣꯅꯦ꯫ ꯃꯌꯥꯝ ꯁ꯭ꯋꯥꯏꯗ ꯀꯩꯅꯣ ꯇꯧꯔꯦꯕ, ꯑꯁꯦꯝ ꯑꯁꯦꯝꯕ ꯑꯂꯣꯏꯕꯁꯤꯡꯗꯣ, ꯍꯤꯟꯖꯥꯡ ꯅꯥꯄꯤ ꯑꯁꯦꯝꯕꯁꯤꯡꯗꯣ ꯁꯨꯃꯥꯏꯅ ꯃꯥꯡꯒꯣꯟꯗ ꯑꯣꯏꯅ ꯊꯝꯃꯦ꯫ ꯄꯨꯁꯜꯂꯛꯑꯦ꯫ ꯑꯗꯣ ꯈꯔ ꯑꯃ ꯋꯥꯠꯂꯤ꯫ ꯑꯗꯣ ꯉꯁꯤꯁꯦ ꯂꯛꯈꯤꯃꯤ ꯄꯨꯖꯥꯁꯨ ꯇꯥꯕꯅꯤꯅ ꯃꯌꯥꯝ ꯂꯣꯏ ꯆꯠꯅꯈ꯭ꯔꯦ꯫ ꯉꯥꯏꯍꯥꯛ ꯂꯩꯔꯒ ꯂꯥꯛꯅꯅꯦꯕ꯫ ꯍꯧꯖꯤꯛ ꯍꯧꯖꯤꯛꯀꯤ ꯑꯣꯏꯅ ꯑꯩꯈꯣꯏꯁꯨ ꯑꯗꯨ ꯁꯨꯃꯥꯏꯅ ꯊꯥꯅꯕꯩ ꯀꯟꯅ ꯇꯧꯔꯦ, ꯂꯛꯈꯤꯃꯤ ꯈꯣꯏꯔꯝꯕꯒꯤꯀꯣ꯫ ꯑꯗꯨꯅꯦ ꯁꯤ ꯀꯣꯔꯐꯨ ꯃꯌꯥꯝꯁꯦ ꯌꯦꯡꯉꯨ꯫ ꯁꯤꯗꯅ ꯀ꯭ꯋꯥ ꯃꯌꯥꯝ ꯂꯣꯏ ꯊꯝꯃꯦ ꯁ꯭ꯋꯥꯏꯗ꯫ ꯑꯗꯣ ꯃꯌꯥꯝ, ꯍꯧꯖꯤꯛ ꯍꯤꯟꯖꯥꯡ ꯅꯥꯄꯤ ꯃꯌꯥꯝ ꯑꯃ ꯃꯤ ꯃꯊꯪ ꯃꯊꯪ ꯂꯥꯛꯅꯔꯦꯕ꯫ ꯑꯗꯨꯅ ꯑꯩ ꯍꯧꯖꯤꯛ ꯃꯣꯏꯅ ꯂꯣꯏꯅꯅꯦ, ꯑꯃꯃꯝ ꯂꯣꯏꯅꯅꯦ, ꯐ꯭ꯔꯨꯠꯀꯤꯅ ꯐ꯭ꯔꯨꯠꯀꯤ, ꯍꯤꯟꯖꯥꯡꯒꯤꯅ ꯍꯤꯟꯖꯥꯡꯒꯤ ꯇꯧꯔꯒ ꯑꯗꯨ ꯆꯥꯎꯅ ꯁꯨꯃꯥꯏꯅ ꯈꯥꯏꯗꯣꯛ ꯊꯝꯃꯝꯃꯦ꯫ ꯑꯗꯨꯅ ꯑꯩꯁꯨ ꯍꯧꯖꯤꯛꯇ ꯑꯃꯃꯨꯛ ꯅꯤꯅꯦ ꯑꯃꯃꯨꯛ ꯂꯥꯛꯑꯦꯕ, ꯑꯗꯨꯒꯤꯅꯤ꯫ ꯑꯦꯄꯜꯁꯦ ꯁ꯭ꯋꯥꯏ ꯊꯝꯃꯅꯤ꯫ ꯑꯍꯥ, ꯂꯥꯛꯇ꯭ꯔꯤ꯫ ꯂꯥꯛꯇ꯭ꯔꯤ, ꯃꯥꯙꯧ꯫ ꯑꯩꯗꯤ ꯈꯪꯗꯦ, ꯑꯩꯗꯤ ꯈꯪꯗꯦ, ꯈꯪꯗꯦ꯫ ꯑꯩ ꯆꯦꯜꯂꯨꯔꯤꯕ꯫ ꯕꯖꯥꯔ꯫ ꯑꯩ ꯃꯤꯅ ꯄꯣꯠ ꯍꯥꯞꯇꯦ, ꯑꯩꯅ ꯂꯣꯏ ꯇꯧꯕꯅꯦ꯫ ꯑꯩꯒ꯭ꯌꯥꯕꯥꯁ ꯏꯆꯦ ꯑꯣꯏꯅ ꯑꯩ ꯀꯩꯅꯣ ꯃꯤ ꯑꯃ ꯄꯣꯠ ꯑꯃ ꯍꯥꯞꯄꯤ ꯃꯥ꯫ ꯀꯩꯅꯣꯅꯦ, ꯑꯩ ꯏꯅꯦꯒꯤꯗꯃꯛꯇ ꯑꯩꯗꯤ ꯑꯗꯨ ꯅꯪ ꯄꯨꯊꯣꯛꯑ ꯍꯥꯞꯄꯅꯦ, ꯑꯩ ꯍꯥꯞꯐꯧ꯫ ꯍꯧꯖꯤꯛ ꯆꯠꯂꯒ ꯍꯥꯞꯄꯅꯦ, ꯑꯩꯗꯤ ꯍꯥꯞꯐꯧ꯫ ꯑꯗꯣ ꯑꯩ ꯃꯤ ꯚꯥꯏ, ꯊꯧꯅꯦ, ꯊꯧꯅꯦ, ꯄꯨꯊꯣꯔꯛꯑꯗꯤ ꯄꯪꯊꯛꯇ ꯊꯧꯆꯜꯂꯨꯅꯦ, ꯏꯕꯦꯝꯃ꯫ ꯍꯥꯎꯋꯦ, ꯆꯥ ꯂꯣꯟꯕꯗ ꯃꯤ ꯃꯊꯛ ꯃꯅꯨꯡꯗꯒꯤ ꯍꯩꯔꯛꯑꯦ꯫ ꯃꯥꯃꯣꯅ ꯍꯥꯎꯋꯦꯅ ꯆꯥ꯫ ꯊꯛꯎꯅꯦ꯫ ꯅꯦ, ꯊꯛꯎꯅꯦ꯫ ꯊꯛꯎꯅꯦ꯫ ꯃꯣꯔꯣꯛ ꯌꯥꯝꯗ꯭ꯔꯤꯅꯦ꯫ ꯃꯣꯔꯣꯛꯇꯣ ꯁꯤꯡ ꯂꯣꯏꯔꯦ꯫ ꯁꯤꯡꯁꯦ ꯈꯔꯒ ꯁꯨꯖꯤꯟꯁꯤꯔ ꯍꯥꯏ꯫ ꯍꯥꯏ ꯊꯛ꯫ ꯍꯣꯏꯗ, ꯆꯥꯅ ꯂꯣꯟꯕ ꯆꯥ꯫ ꯁꯤꯡꯁꯦ ꯂꯣꯏꯅꯅꯦ꯫ ꯑꯗꯨ ꯗꯦꯋꯥꯟꯅ ꯅꯞꯈꯔꯦ꯫ ꯀꯩꯅꯣ ꯑꯃ ꯆꯤꯞꯀꯂꯤ, ꯆꯤꯞꯀꯂꯤ꯫ ꯅꯕꯨꯛꯇꯤ ꯊꯤꯜꯂꯤ, ꯑꯩ ꯆꯥ ꯊꯛꯀꯅꯨ꯫ ꯆꯤꯟ ꯐꯔ ꯂꯣꯏꯔꯦ꯫ ꯎꯅꯗ꯭ꯔꯤꯅꯦ ꯅꯠꯇ꯭ꯔꯥ? ꯁꯛꯀ ꯎꯅꯔꯝꯃꯣꯏꯅꯦ ꯅꯣꯏꯅꯤ꯫ ꯎꯅꯗꯦꯍꯦ꯫ ꯑꯩꯒ ꯂꯥꯛꯄꯩ ꯃꯣꯏ ꯑꯅꯤ ꯑꯆꯥꯄꯣꯠ ꯐꯪꯈꯔꯦ꯫ ꯑꯗꯨ ꯑꯅꯤꯁꯦ ꯍꯦꯔꯣ ꯑꯅꯤ ꯂꯥꯛꯑꯦ꯫ ꯏꯁ, ꯏꯁ, ꯍꯦꯔꯣ ꯑꯅꯤ ꯂꯥꯛꯑꯦ꯫ ꯉꯥꯏꯈꯣ꯫ ꯃꯁꯛ ꯎꯠꯇꯔꯦ ꯑꯅꯤ ꯌꯦꯡꯉꯨꯅꯦ ꯏꯀꯥꯏꯖꯅ꯫ ꯑꯁ, ꯑꯁ, ꯃꯅꯤꯡꯗ ꯑꯣꯟꯊꯣꯛꯑꯒ ꯍꯦꯂꯣ ꯀꯥꯏꯅ꯫ ꯊꯠ꯫ ꯑꯃꯅ ꯃꯌꯥꯝꯁꯦ ꯁꯤꯒ ꯀꯣꯟꯅ ꯅꯞꯈꯔꯦ ꯁꯤꯗꯩꯁꯤꯗ꯫ ꯐꯃꯨꯡ ꯑꯃꯗ ꯃꯤ ꯀꯌꯥꯅꯣ ꯌꯦꯡꯉꯨ ꯂꯩꯔꯤꯁꯦ ꯁꯤꯗꯩꯁꯤꯗ꯫ ꯁꯤꯒ ꯑꯃꯅ ꯏꯌꯥꯔꯐꯣꯟ ꯑꯃꯒ, ꯐꯣꯟ ꯑꯃꯒ, ꯂꯥꯏꯔꯤꯛꯀ, ꯅꯥꯏꯀꯣ, ꯂꯥꯏꯔꯤꯛꯀ, ꯑꯃꯅ ꯀꯣꯂꯣꯝ ꯑꯅꯤꯒ ꯙꯨꯟ ꯕꯖꯥꯏ ꯌꯦꯡꯉꯨ꯫ ꯑꯃꯅ ꯗꯥꯏꯔꯦꯛ ꯐꯦꯟ ꯑꯃꯒ ꯐꯃꯨꯡꯗ꯫ ꯃꯊꯛꯇꯁꯨ ꯐꯦꯟ ꯇꯧꯏ ꯌꯦꯡꯉꯨ ꯇꯨ꯫ ꯑꯗ ꯑꯃꯅ ꯑꯗꯨ ꯏꯀꯥꯏꯅ ꯎꯔꯦ ꯈꯪꯈꯔꯦ꯫ ꯇꯧꯔꯦ ꯍꯥꯏꯅ ꯗꯥꯏꯔꯦꯛ ꯁꯣꯝꯗ ꯁꯣꯐꯥ ꯑꯣꯏꯅ ꯊꯥꯡꯅ ꯄꯨꯔꯦ ꯇꯧꯔꯤꯁꯦ꯫ ꯑꯃꯁꯤꯗꯤ ꯄꯨꯔꯥ ꯏꯟꯁꯇꯥꯒ꯭ꯔꯥꯝ ꯃꯅꯨꯡꯗ ꯆꯪꯈ꯭ꯔꯦ꯫ ꯏꯟꯁꯇꯥꯒ꯭ꯔꯥꯝ ꯃꯅꯨꯡꯗ ꯌꯦꯡꯉꯨꯅꯦꯁꯦ꯫ ꯁꯣꯔꯠꯁꯇ ꯉꯥꯎꯕꯤ, ꯁꯣꯔꯠꯁꯇ ꯉꯥꯎꯕꯤꯁꯦ ꯆꯤꯞꯀꯗꯤ ꯑꯣꯟꯈꯤꯗꯣꯔꯦ ꯇꯧꯔꯤꯁꯦ꯫ ꯆꯤꯞꯀꯂꯤ꯫ ꯅꯣꯡꯅ ꯁꯤꯅꯤꯕꯣ꯫ ꯃꯌꯥꯝ, ꯍꯧꯖꯤꯛ ꯄꯨꯡ 11 ꯇꯥꯔꯦ꯫ ꯑꯩꯈꯣꯏ ꯍꯧꯖꯤꯛ ꯀꯅꯥꯝ ꯇꯨꯝꯅꯗ꯭ꯔꯤ꯫ ꯁꯤꯁꯤꯒ ꯍꯌꯦꯡꯒꯤ ꯕꯟꯗ꯭ꯔꯥꯒꯤ ꯇꯧꯒꯗꯕ ꯄꯣꯠ ꯆꯩ ꯃꯌꯥꯝ ꯂꯣꯏꯅ ꯇꯤꯡꯅ ꯈꯣꯠꯅ ꯇꯧꯅ ꯍꯧꯖꯤꯛꯇ ꯂꯣꯏꯕꯗ ꯉꯥꯏꯔꯦꯕꯀꯣ꯫ ꯑꯗꯣ ꯌꯦꯡꯉꯣ, ꯇꯌꯥꯔꯤ ꯃꯌꯥꯝꯁꯦ ꯃꯉꯣꯟꯗ ꯀꯩꯅꯣ ꯇꯧꯔꯦ, ꯕꯥꯔꯤꯟꯗꯥꯗ, ꯀꯩꯅꯣꯗꯅꯦ, ꯀꯩꯅꯣꯅꯦ, ꯃꯉꯣꯟꯗ ꯑꯣꯏꯅ ꯇꯧꯔꯦ, ꯀꯣꯛ ꯐꯠꯇ꯭ꯔꯦ ꯑꯩꯁꯦ꯫ ꯑꯗꯣ ꯀꯩꯅꯣ, ꯃꯉꯣꯟꯗ ꯑꯣꯏꯅ ꯂꯣꯏꯅ ꯁꯨꯃꯥꯏꯅ ꯄꯣꯠ ꯆꯩ ꯃꯌꯥꯝꯁꯦ ꯁꯨꯃꯥꯏꯅ ꯑꯗꯨꯝ ꯊꯝꯕꯤꯔꯝꯃꯦ꯫ ꯑꯗꯣ ꯑꯌꯨꯛꯇ ꯑꯣꯏꯅ ꯌꯦꯡꯉꯅꯤ꯫ ꯑꯩꯁꯦ ꯕ꯭ꯂꯣꯛꯁꯦ ꯀꯩꯗꯧꯔꯝꯃꯣ ꯈꯪꯗꯦ, ꯚꯤꯗꯤꯑꯣꯗꯣ ꯀꯥꯞꯄꯝꯃꯒꯅꯦ ꯑꯣꯟ ꯑꯣꯏ ꯂꯩꯔꯝꯗ꯭ꯔꯦꯕ꯫ ꯐꯖꯅ ꯍꯥꯏꯉꯥꯏ ꯍꯥꯏꯗꯣꯛ ꯂꯣꯏꯔ ꯂꯥꯁꯇ ꯌꯦꯡꯕꯗ ꯚꯤꯗꯤꯑꯣꯗꯣ ꯑꯣꯏꯔꯝꯗ꯭ꯔꯦ꯫ ꯑꯗꯣ ꯃꯌꯥꯝ, ꯉꯁꯤꯒꯤ ꯕ꯭ꯂꯣꯛꯁꯦ ꯁ꯭ꯋꯥꯏꯗ ꯁꯨꯝ ꯂꯣꯏꯁꯤꯟꯖꯔꯒꯦ꯫ ꯍꯌꯦꯡꯒꯤ ꯕ꯭ꯂꯣꯛꯇ ꯑꯣꯏꯅ ꯃꯌꯥꯝ ꯌꯦꯡꯃꯤꯟꯅꯔꯁꯦ, ꯀꯃꯥꯏ ꯀꯃꯥꯏꯅ ꯇꯧꯕ ꯍꯌꯦꯡ ꯎꯠꯂꯛꯑꯒꯦꯀꯣ꯫ ꯑꯗꯣ ꯉꯁꯤꯒꯤꯗꯤ bye bye, thank you for watching, bye bye ꯃꯌꯥꯝ꯫